ꯁꯤ ꯌꯥꯝ ꯐꯪꯐꯝ ꯑꯣꯏꯕ, ꯄ꯭ꯔꯤꯊꯤꯕꯤꯒꯤ ꯑꯣꯏꯅ ꯌꯥꯝ ꯐꯪꯐꯝꯁꯤꯡꯒꯤ ꯃꯅꯨꯡꯗ ꯃ꯭ꯌꯥꯟꯃꯥꯔꯁꯦ ꯑꯃꯅꯦꯕ꯫ ꯃ꯭ꯌꯥꯟꯃꯥꯔꯒ ꯑꯩꯈꯣꯏꯒꯤꯁꯤ ꯌꯥꯝ ꯅꯛꯅꯕ, ꯈꯣꯡ ꯍꯦꯛ ꯀꯥꯟꯊꯣꯛꯄꯗ ꯂꯩꯕ ꯂꯝ ꯑꯃꯅꯦꯕ, ꯌꯥꯝ ꯅꯛꯄ ꯖꯒꯥꯅꯤꯀꯣ꯫ ꯃ꯭ꯌꯥꯟꯃꯥꯔ ꯑꯁꯤ ꯌꯥꯝ ꯅꯛꯄ ꯖꯒꯥꯅꯤ꯫ ꯁꯤꯗꯒꯤ ꯑꯗꯨꯝ ꯄꯣꯠ ꯄꯨꯁꯤꯜꯂꯒ ꯁꯤꯗ ꯃꯔꯥꯡ ꯀꯥꯏꯅ ꯐꯪꯕ꯫ ꯑꯗ ꯃꯅꯤꯄꯨꯔꯗꯁꯨ ꯑꯃꯨꯛ ꯃꯇꯝꯒꯤ ꯃꯇꯨꯡ ꯏꯟꯅ, ꯆꯥꯎꯈꯠꯂꯛꯄꯒꯤ ꯃꯇꯨꯡ ꯏꯟꯅ, ꯑꯗꯩ ꯃꯗꯨꯗ ꯋꯥꯈꯜ ꯊꯥꯗꯕ, ꯄꯩꯁꯥ ꯊꯥꯗꯕ ꯀꯥꯡꯕꯨ ꯑꯃ ꯃꯅꯤꯄꯨꯔꯗ ꯂꯩꯈꯠꯂꯛꯑꯕꯅꯤꯅ, ꯃꯗꯨꯁꯨ ꯗ꯭ꯔꯒꯁꯦ ꯑꯃꯨꯛ ꯁꯨꯡꯅꯔꯛꯄ꯫ ꯍꯣꯏ, ꯑꯃ ꯀ꯭ꯋꯥꯂꯤꯇꯤ ꯈꯦꯠꯅꯕ, ꯁ꯭ꯇꯦꯟꯗꯔꯗ ꯈꯦꯠꯅꯕꯗꯨꯗꯤ ꯑꯗꯨꯅ ꯇꯣꯉꯥꯟꯕ ꯋꯥꯐꯝ ꯑꯃꯅꯤ꯫ ꯗ꯭ꯔꯒꯇꯤ ꯃꯔꯥꯡ ꯀꯥꯏꯅ ꯃꯅꯤꯄꯨꯔꯗ ꯐꯪꯉꯦꯕ꯫ ꯑꯗꯣ ꯍꯧꯖꯤꯛ ꯗ꯭ꯔꯒꯁꯤꯗ ꯑꯩꯈꯣꯏꯅ ꯗ꯭ꯔꯒ ꯂꯂꯣꯟꯕꯒꯤ ꯗ꯭ꯔꯒꯀꯤ ꯀ꯭ꯋꯦꯁꯆꯟꯁꯤꯗ ꯑꯩꯈꯣꯏꯅ ꯃꯤꯠꯌꯦꯡ ꯑꯅꯤ ꯊꯣꯛꯅ ꯈꯥꯏꯗꯣꯛꯑ ꯌꯦꯡꯕ ꯌꯥꯏꯑꯕ꯫ ꯑꯍꯥꯟꯕ ꯗ꯭ꯔꯒꯁꯤ ꯆꯥꯎ ꯆꯥꯎꯅ ꯂꯂꯣꯟꯕꯒꯤ ꯀꯥꯡꯕꯨ ꯑꯃ ꯁꯦ, ꯑꯗꯒꯤ ꯑꯅꯤꯁꯨꯕꯗ ꯗ꯭ꯔꯒ ꯃꯆꯥ ꯃꯆꯥ꯫ ꯑꯗ ꯑꯩꯈꯣꯏ ꯃꯅꯤꯄꯨꯔꯗ ꯏꯁꯨ ꯑꯣꯏꯔꯤꯁꯦ, ꯈꯕꯔꯗ, ꯇꯤꯚꯤꯗ, ꯑꯗꯒꯤꯗꯤ ꯄꯣꯂꯤꯇꯤꯀꯦꯜꯒꯤ, ꯑꯗꯒꯤ ꯃꯌꯥꯝꯒꯤ ꯄꯕ꯭ꯂꯤꯛ ꯄ꯭ꯂꯦꯠꯐꯣꯝꯗ ꯀꯩꯗ ꯏꯁꯨ ꯑꯣꯏꯔꯤꯁꯤꯅ ꯗ꯭ꯔꯒ ꯑꯆꯧꯕ ꯂꯂꯣꯟꯕꯒꯤ ꯋꯥꯔꯤꯁꯤꯅꯦꯕ꯫ ꯑꯦꯌꯥꯔꯄꯣꯔꯠꯇ ꯗ꯭ꯔꯒ ꯑꯗꯨ ꯐꯥꯔꯦ, ꯑꯗꯨ ꯇꯧꯔꯛꯑꯦ ꯍꯥꯏꯕꯀꯣ꯫ ꯑꯁꯤꯗꯤ ꯑꯃꯔꯣꯝꯗ ꯅꯥꯀꯜ ꯂꯣꯝꯗ ꯑꯩꯈꯣꯏ ꯁꯣꯁꯤꯌꯦꯜꯂꯤ ꯌꯦꯡꯕ ꯃꯇꯝꯗꯗꯤ ꯁꯤ ꯗ꯭ꯔꯒꯀꯤ ꯑꯣꯏꯅ ꯑꯥꯏꯟꯒꯤꯗꯤ ꯌꯥꯝ ꯁꯣꯏꯖꯔꯣꯏꯀꯣ꯫ ꯁꯣꯁꯤꯌꯦꯜꯒꯤ ꯑꯣꯏꯅ ꯌꯦꯡꯕ ꯃꯇꯝꯗ ꯗ꯭ꯔꯒ ꯑꯦꯌꯥꯔꯄꯣꯔꯠꯇ ꯑꯆꯧ ꯑꯆꯧ ꯐꯥꯕꯁꯤꯗꯤ ꯑꯃꯔꯣꯝꯗꯗꯤ ꯑꯩꯈꯣꯏ ꯁꯃꯥꯖꯗꯤ ꯌꯥꯝ ꯁꯣꯛꯇꯦꯕ, ꯃꯤꯌꯥꯝꯗ ꯁꯣꯛꯇꯦꯕ꯫ ꯑꯩꯈꯣꯏꯗ ꯁꯣꯛꯏꯗꯤ ꯍꯧꯖꯤꯛ ꯍꯪꯕꯗꯁꯨ ꯌꯥꯎꯕꯤꯈꯤꯕꯗꯣ꯫ ꯑꯩꯈꯣꯏ ꯁꯤꯡꯂꯤꯗ ꯆꯪꯉꯤꯕ ꯗ꯭ꯔꯒꯁꯦ, ꯑꯩꯈꯣꯏ ꯁ꯭ꯋꯥꯏꯒꯤ ꯅꯍꯥꯁꯤꯡꯅ ꯁꯤꯡꯂꯤ ꯆꯪꯉꯤꯕꯁꯤꯗ ꯆꯥꯁꯤꯜꯂꯤꯁꯦ, ꯒꯨꯂꯤ ꯆꯥꯁꯤꯜꯂꯤꯁꯦ, ꯀꯅꯥ ꯆꯥꯁꯤꯜꯂꯤꯁꯦ? ꯁꯤ ꯗ꯭ꯔꯒꯁꯤꯅꯦꯕ꯫ ꯂꯩꯀꯥꯏꯗ ꯉꯥꯅꯨ ꯍꯨꯔꯥꯜꯂꯤꯕ, ꯌꯦꯟ ꯍꯨꯔꯥꯜꯂꯤꯕ, ꯁꯥꯏꯀꯜ ꯍꯨꯔꯥꯜꯂꯤꯕ, ꯒꯥꯔꯤ ꯃꯆꯥ ꯍꯨꯔꯥꯜꯂꯤꯕ, ꯅꯨꯄꯤ ꯑꯉꯥꯡꯗ ꯀ꯭ꯔꯥꯏꯝ ꯇꯧꯔꯤꯕ, ꯐꯠꯇꯕ ꯀ꯭ꯔꯥꯏꯝ, ꯁꯥꯊꯤ ꯁꯥꯊꯤꯕ ꯀ꯭ꯔꯥꯏꯝ ꯇꯧꯔꯤꯁꯦ ꯑꯩꯈꯣꯏ ꯁꯤꯡꯂꯤꯗ ꯆꯪꯉꯤꯕ ꯗ꯭ꯔꯒ, ꯈꯅꯥꯎ ꯆꯥꯔꯤꯕ ꯗ꯭ꯔꯒꯁꯤꯅꯦ꯫ ꯁꯤ ꯗ꯭ꯔꯒ ꯃꯆꯥ ꯃꯆꯥ ꯗ꯭ꯔꯒ ꯄꯦꯗꯂꯔ ꯀꯥꯡꯕꯨꯅ ꯃꯔꯛꯇ ꯌꯣꯟꯕꯁꯦ, ꯁꯤꯁꯤꯅꯦꯕ ꯃꯅꯤꯄꯨꯔꯗ ꯍꯧꯖꯤꯛ ꯌꯥꯝ ꯄ꯭ꯔꯣꯕ꯭ꯂꯦꯝ ꯊꯣꯛꯏ꯫ ꯃꯤ ꯈꯠꯅꯔꯤꯕ, ꯃꯤ ꯍꯥꯠꯂꯤꯕ, ꯀ꯭ꯔꯥꯏꯝ ꯍꯦꯛ ꯇꯧꯔꯕ ꯀ꯭ꯔꯥꯏꯝꯁꯤꯡꯁꯦ꯫ ꯗ꯭ꯔꯒ ꯑꯆꯧꯕ ꯑꯦꯌꯥꯔꯄꯣꯔꯠꯇꯒꯤ ꯐꯥꯔꯤꯕ, ꯑꯗꯩ ꯐꯥꯔꯕ ꯀꯤꯂꯣ ꯀꯤꯂꯣꯗ ꯄꯨꯔꯒ ꯁꯣꯝꯗ ꯆꯠꯈ꯭ꯔꯦ, ꯑꯗꯨꯗ ꯄꯨꯔꯦ ꯍꯥꯏꯕ ꯗ꯭ꯔꯒꯁꯤꯗꯤ ꯑꯃꯨꯛ ꯑꯃꯨꯛ ꯑꯩꯈꯣꯏ ꯍꯧꯖꯤꯛ ꯁꯤꯗ ꯊꯣꯛꯏꯕ ꯀ꯭ꯔꯥꯏꯝꯁꯤꯗꯒꯗꯤ ꯈꯔ ꯃꯔꯤ ꯑꯃꯨꯛ ꯂꯩꯅꯗ꯭ꯔꯤꯕ ꯃꯣꯏꯁꯦ꯫ ꯑꯗꯨꯗꯨꯅ ꯍꯧꯖꯤꯛ ꯃꯗꯨꯅ ꯑꯆꯧꯕ ꯅꯥꯞ, ꯑꯗꯩ ꯇꯣꯉꯥꯟ ꯇꯣꯉꯥꯟꯕ ꯑꯩꯈꯣꯏꯒꯤ ꯂꯩꯔꯦ ꯗꯤꯄꯥꯔꯠꯃꯦꯟ ꯑꯆꯧ ꯑꯆꯧꯕ ꯐꯥꯅꯕ꯫ ꯗ꯭ꯔꯒ ꯃꯆꯥ ꯃꯌꯥꯝ ꯐꯥꯕꯁꯦ, ꯄꯤꯁ ꯄꯤꯁꯇ ꯌꯣꯟꯕ, ꯆꯦ ꯃꯆꯦꯠ ꯃꯆꯦꯠꯇ ꯇꯧꯔꯒ ꯂꯩꯔꯛ ꯈꯨꯜꯂꯛꯇ ꯅꯨꯡꯇꯤꯒꯤ ꯆꯠꯇꯅ ꯈꯣꯠꯇꯅ ꯆꯠꯅꯔ ꯌꯣꯟꯅꯔꯤꯕꯀꯣ꯫ ꯆꯥꯕ ꯌꯣꯟꯕ ꯏꯃꯥꯟ ꯏꯃꯥꯟ ꯃꯥꯟꯅꯕꯅꯤ, ꯁꯤ ꯆꯞ ꯃꯥꯟꯅꯩꯀꯣ꯫ ꯀꯥꯡꯂꯨꯞ ꯅꯨꯡꯂꯨꯞ ꯌꯥꯝ ꯁꯤꯗ ꯌꯥꯝ ꯅꯥꯏꯅꯔꯁꯨ ꯍꯥꯏꯅꯕꯁꯨ ꯐꯠꯇꯦꯀꯣ꯫ ꯑꯗ ꯏꯆꯥ ꯆꯥꯅꯕ, ꯏꯇꯧ ꯇꯧꯅꯕ ꯁꯤꯒꯤ ꯄꯣꯠꯁꯤꯡꯁꯤ, ꯑꯩꯈꯣꯏꯒꯤ ꯗ꯭ꯔꯒ ꯃꯆꯥ ꯃꯆꯥꯁꯦ, ꯁꯤꯒꯤ ꯄ꯭ꯔꯣꯕ꯭ꯂꯦꯝꯁꯤꯗꯤ ꯑꯩ ꯍꯥꯏꯅ ꯌꯥꯝꯗꯕ ꯁꯤꯗꯤ ꯑꯩꯈꯣꯏ ꯃꯅꯤꯄꯨꯔ ꯄꯨꯂꯤꯁꯅ ꯌꯥꯝ ꯍꯦꯟꯅ ꯁꯤꯗ ꯑꯦꯇꯦꯟꯇꯤꯞ ꯑꯣꯏꯕꯤꯔꯒ, ꯑꯩꯈꯣꯏ ꯄꯨꯛꯅꯤꯡ ꯆꯪꯕ ꯑꯦꯇꯦꯟꯁꯟ ꯂꯧꯕꯤꯔꯒ ꯊꯤꯡꯕꯁꯨ ꯌꯥꯝ ꯀꯥꯟꯅꯩꯌꯦꯕ꯫ ꯅꯥꯞꯅ ꯀꯩꯅ ꯑꯆꯧ ꯑꯆꯧꯕ ꯑꯩꯈꯣꯏ ꯀꯤꯡ ꯄꯤꯟ ꯐꯥꯅꯕ ꯍꯣꯠꯅ, ꯑꯗ ꯂꯦꯕꯔ ꯊꯥꯗꯔꯒ ꯀꯔꯤ ꯀꯔꯤ ꯇꯧꯕꯗꯨꯅ ꯑꯃꯅꯤꯗꯅꯀꯣ꯫ ꯑꯗꯨꯒ ꯍꯧꯖꯤꯛꯀꯤ ꯗ꯭ꯔꯒ ꯃꯆꯥꯁꯦ, ꯃꯅꯤꯄꯨꯔꯒꯤ ꯑꯩꯈꯣꯏ ꯃꯌꯥꯝꯅ ꯍꯧꯖꯤꯛ ꯃꯩꯔꯥ ꯄꯥꯏꯕꯤꯅꯒ ꯌꯥꯝꯅ ꯐꯥꯖꯔꯤꯕ ꯉꯥꯛꯇ, ꯂꯩꯀꯥꯏꯗ ꯀ꯭ꯂꯕꯇꯒ ꯐꯥꯏꯁꯦ ꯃꯆꯥ ꯃꯆꯥꯅ ꯊꯣꯛꯂꯛꯄ ꯄ꯭ꯔꯣꯕ꯭ꯂꯦꯝ, ꯃꯤ ꯍꯥꯠꯂꯦꯒ ꯈꯣꯠꯂꯦꯒ ꯇꯧꯕ ꯄ꯭ꯔꯣꯕ꯭ꯂꯦꯝ ꯃꯌꯥꯝꯁꯤꯅꯦꯕ꯫ ꯗ꯭ꯔꯒ ꯃꯆꯥꯒꯤ ꯀꯩꯅꯣꯁꯤꯁꯨ ꯑꯩꯈꯣꯏ ꯃꯁꯤꯁꯨ ꯀꯥꯜꯂ ꯆꯠꯄꯗꯧ ꯇꯧꯋꯦꯕ ꯑꯩꯈꯣꯏ ꯃꯌꯥꯝ ꯅꯩꯅꯕꯗ꯫ ꯗ꯭ꯔꯒ, ꯑꯦꯌꯥꯔꯄꯣꯔꯠꯇ ꯗ꯭ꯔꯒ ꯐꯥꯕꯒꯤ ꯋꯥ ꯄꯣꯂꯤꯇꯤꯀꯦꯜ ꯏꯁꯨ ꯑꯣꯏꯅ ꯁꯨꯝ ꯆꯠꯈꯤꯕ꯫ ꯑꯗ ꯈꯣꯆꯩ ꯆꯧꯗꯒꯤ ꯑꯦꯌꯥꯔꯄꯣꯔꯠꯇꯒꯤ 2018ꯗ ꯑꯣꯏꯔꯝꯒꯅꯤ, ꯐꯥꯗꯅ ꯑꯗꯨꯒꯤ ꯄꯣꯂꯤꯇꯤꯀꯦꯜ ꯏꯁꯨꯁꯦ ꯀꯨꯏꯅ ꯑꯗꯨꯝ ꯆꯠꯄ꯫ ꯑꯗꯒꯤ ꯑꯗꯨꯒꯤ ꯃꯃꯥꯡꯗ ꯑꯣꯅꯔꯦꯕꯜ ꯍꯥꯟꯅꯒꯤ ꯆꯤꯐ ꯃꯤꯅꯤꯁꯇꯔ ꯏꯕꯣꯕꯤꯅ ꯄꯥꯏꯔꯤꯉꯩꯗꯁꯨ ꯑꯃꯨꯛ ꯐꯥꯕ, SIT ꯁꯦꯝꯃꯦ, ꯑꯗꯨ ꯇꯧꯔꯦ, ꯃꯄꯨ ꯃꯁꯛ ꯈꯪꯗ꯭ꯔꯦ ꯍꯥꯏꯕ ꯗ꯭ꯔꯒꯀꯤ ꯏꯁꯨꯁꯦ ꯀꯨꯏ ꯀꯨꯏ ꯑꯗꯣꯝꯗ ꯑꯗꯨꯒꯤ ꯀꯥꯡꯕꯨꯗꯨꯗ ꯁꯨꯝ ꯂꯩꯔꯦꯕ꯫ ꯑꯦꯌꯥꯔꯄꯣꯔꯠ ꯁ꯭ꯋꯥꯏꯗ ꯐꯥꯕ, ꯑꯗꯩ ꯄꯂꯦꯟꯗꯩ ꯐꯥꯕ, ꯑꯗꯨ ꯐꯥꯕ ꯍꯥꯏꯕ꯫ ꯍꯧꯖꯤꯛ ꯂꯨꯔꯤꯁꯤ ꯑꯁꯣꯝ ꯃꯄꯥꯟꯗ ꯄꯨꯈꯤꯕ ꯅꯠꯇ, ꯗ꯭ꯔꯒꯁꯤ ꯁ꯭ꯋꯥꯏꯗ ꯄꯨꯔ ꯁ꯭ꯋꯥꯏ ꯊꯥꯗ ꯁ꯭ꯋꯥꯏ ꯀꯥꯏꯊꯣꯛꯑꯒ ꯁ꯭ꯋꯥꯏ ꯆꯥꯅꯔꯤ ꯃꯌꯥꯝꯁꯦ, ꯃꯁꯤ ꯀꯅꯥꯅ ꯊꯤꯡꯉꯤ, ꯀꯅꯥꯅ ꯃꯁꯤꯗ ꯒꯣꯔꯃꯦꯟꯅ ꯀꯌꯥꯝ ꯀꯩꯅꯣ ꯄꯨꯛꯅꯤꯡ ꯆꯪꯉ ꯊꯕꯛ ꯇꯧꯔꯤꯒꯦ ꯍꯥꯏꯕꯁꯤꯅꯦꯕ ꯑꯩꯈꯣꯏ ꯌꯦꯡꯗꯣꯏꯁꯦ꯫ ꯀ꯭ꯔꯥꯏꯝꯗꯤ ꯁꯤꯗꯩ ꯂꯣꯏ ꯊꯣꯛꯇꯣꯏꯅꯤꯀꯣ꯫ ꯍꯧꯖꯤꯛ ꯐꯨꯅꯔꯛꯏꯕ ꯆꯩꯅꯔꯛꯏꯕ ꯇꯧꯔꯤ ꯃꯇꯝ, ꯉꯔꯥꯡꯒꯤ ꯃꯣꯏꯖꯤꯡꯒꯤꯗꯨꯁꯨ ꯍꯧꯖꯤꯛ ꯃꯌꯥꯝ ꯄꯟꯅꯔꯕꯅꯤꯅ ꯈꯤꯇꯪ ꯐꯣꯡ ꯐꯣꯡ ꯁꯥꯔꯤꯃꯤꯅ, ꯃꯗꯨꯒꯤ ꯗꯤꯇꯦꯜꯗꯤ ꯆꯪꯖꯔꯣꯏ꯫ ꯃꯣꯏ ꯗ꯭ꯔꯒꯀ ꯔꯤꯂꯦꯇꯦꯗ ꯑꯣꯏꯔꯦ ꯍꯥꯏꯔꯁꯦꯀꯣ꯫ ꯀꯔꯤꯒꯨꯝꯕ ꯑꯣꯏꯔꯝꯃꯦ ꯈꯜꯂꯁꯨ ꯗ꯭ꯔꯒ ꯃꯆꯥꯒꯤ ꯋꯥꯔꯤ ꯑꯣꯏꯗꯣꯏꯅꯦꯕ꯫ ꯗ꯭ꯔꯒ ꯀꯤꯂꯣ ꯀꯤꯂꯣ ꯌꯣꯟꯕꯗꯤ ꯑꯣꯏꯔꯝꯃꯣꯏꯗꯣꯏꯅꯦꯕ꯫ ꯑꯗꯨꯁꯨ ꯑꯣꯏꯗꯦ ꯍꯥꯏꯕ ꯑꯃ ꯁꯦꯡꯗꯣꯛꯅꯔꯦꯀꯣ꯫ ꯃꯥꯒꯤ ꯃꯥꯒꯤ ꯂꯩꯀꯥꯏꯒꯤ ꯑꯗꯒꯤ ꯃꯣꯏꯒꯤ ꯃꯔꯤ ꯂꯩꯅꯕ ꯂꯨꯞ ꯃꯌꯥꯝꯅ ꯁꯦꯡꯗꯣꯛꯏ꯫ ꯄꯨꯂꯤꯁꯅꯗꯤ ꯁꯣꯝꯗ ꯆꯥꯔꯖ ꯁꯤꯠ ꯑꯃ ꯃꯥꯒꯤ ꯀꯩꯅꯣ ꯑꯃ ꯊꯥꯗꯣꯔꯛꯏ ꯁꯦꯝꯃꯒ, ꯁꯨꯃꯥꯏ ꯁꯨꯃꯥꯏꯅ ꯇꯧꯅꯤ, ꯁꯤ ꯁꯤ ꯇꯧꯕꯅꯦ꯫ ꯑꯗꯨ ꯄꯨꯂꯤꯁꯀꯤꯁꯨ ꯑꯃ ꯃꯣꯏꯁꯦ ꯑꯩꯈꯣꯏ ꯃꯔꯛꯇ ꯑꯩꯈꯣꯏ ꯁꯤꯅ ꯆꯨꯝꯃꯤ ꯁꯤ ꯂꯥꯜꯂꯦ ꯆꯪꯖꯕ ꯅꯠꯆꯗꯦꯀꯣ ꯑꯩ ꯍꯥꯏꯖꯩꯁꯦ꯫ ꯊꯣꯛꯏꯕ ꯊꯧꯗꯣꯛꯇꯨꯒꯤ ꯋꯥꯐꯝꯗꯨꯅꯦꯕ꯫ ꯑꯗꯨꯅ ꯀ꯭ꯔꯥꯏꯝ ꯄꯨꯝꯅꯃꯛꯇ ꯊꯧꯑꯣꯏꯟꯁꯤꯟ ꯑꯣꯏꯕ, ꯃꯅꯤꯄꯨꯔꯒꯤ ꯑꯣꯏꯅ ꯀꯟꯇꯦꯛꯁꯇ ꯑꯣꯏꯕ ꯀ꯭ꯔꯥꯏꯝ ꯈꯨꯗꯤꯡꯒꯤ ꯗ꯭ꯔꯒ ꯃꯆꯥ ꯃꯆꯥ ꯂꯂꯣꯟꯕꯁꯤꯡꯁꯦ ꯂꯩꯔꯦ, ꯐꯨꯅꯔꯤꯁꯨ ꯑꯗꯨꯅꯤ꯫ ꯀꯝꯃꯨꯅꯦꯜ ꯊꯣꯛꯇꯣꯏꯁꯦ ꯑꯗꯩꯅꯤꯀꯣ꯫ ꯗ꯭ꯔꯒ ꯀꯤꯂꯣ ꯀꯤꯂꯣ ꯂꯂꯣꯟꯕꯗ ꯀꯝꯃꯨꯅꯦꯜ ꯊꯣꯛꯑꯣꯏ꯫ ꯍꯥꯏꯗꯤ ꯗ꯭ꯔꯒ ꯀꯝꯃꯨꯅꯦꯜꯒ ꯊꯣꯛꯇꯣꯏꯁꯦ, ꯀꯝꯃꯨꯅꯦꯜ ꯔꯥꯏꯑꯣꯠ ꯑꯁꯤ ꯃꯍꯧꯁꯥꯅ ꯑꯩꯈꯣꯏꯒꯤ ꯐꯠꯇꯕ ꯃꯤ ꯑꯅꯤꯒꯤ ꯃꯔꯛꯇꯒꯤ ꯊꯣꯛꯂꯛꯑꯦꯕ꯫ ꯍꯧꯔꯛꯐꯝꯁꯦ ꯍꯦꯛꯇ ꯍꯧꯒꯠꯂꯛꯑꯦꯕ꯫ ꯑꯗꯨꯒ ꯃꯗꯨꯗ ꯑꯐ ꯑꯐꯕ ꯒ꯭ꯌꯥꯟ ꯇꯥꯕ ꯍꯩꯁꯤꯡꯕ ꯃꯌꯥꯝꯁꯤꯅ ꯃꯥꯏ ꯃꯥꯏ ꯀꯥꯡꯂꯨꯞꯀꯤ ꯂꯦꯞꯅꯔꯒ ꯐꯖꯕ ꯋꯥꯈꯜꯂꯣꯟ ꯃꯌꯥꯝ ꯄꯨꯊꯣꯛꯅꯔꯒ ꯈꯟꯅꯅꯕꯅꯤꯀꯣ꯫ ꯐꯖꯕ ꯍꯥꯏꯁꯦ ꯃꯤ ꯈꯟꯅꯅꯕꯒꯤ ꯐꯖꯕꯅꯤꯀꯣ꯫ ꯂꯩꯕꯥꯛꯀꯤꯗꯤ ꯃꯥꯡꯗꯣꯏꯅꯦꯕ꯫ ꯃꯣꯏꯅ ꯃꯥꯏ ꯀꯥꯡꯂꯨꯞꯇꯨ ꯏꯟꯁꯤꯟꯕꯒꯤ ꯐꯖꯕ꯫ ꯄꯨꯂꯞꯇꯗꯤ ꯐꯠꯇꯕꯗꯤ ꯑꯣꯏꯗꯣꯏꯅꯤꯀꯣ꯫ ꯃꯣꯏꯒꯤꯗꯤ ꯐꯖꯩꯅ ꯈꯟꯅꯔꯒ ꯑꯗꯨꯅ ꯀꯥꯡꯂꯨꯞꯀꯤ ꯏꯔꯥꯡꯁꯤ ꯊꯣꯛꯍꯜꯂꯛꯇꯣꯏꯅꯦꯕ꯫ ꯁꯤꯁꯤ ꯑꯗꯨꯅ ꯐꯠꯇꯕ ꯑꯅꯤ ꯍꯦꯛꯇ ꯍꯧꯔꯛꯇꯣꯏꯅꯦꯕ꯫ ꯀꯔꯤꯒꯨꯝꯕ ꯉꯔꯥꯡꯒꯤꯗꯨ ꯃꯤꯁꯑꯟꯗꯔꯁꯇꯦꯟꯗꯤꯡ ꯊꯣꯛꯇꯅ ꯀꯩꯒꯨꯝꯕ ꯋꯥꯐꯝ ꯑꯃ ꯇꯧꯔꯝꯃꯦ ꯈꯜꯂꯁꯦꯕ, ꯑꯗꯨ ꯍꯦꯛ ꯌꯦꯡꯕꯗꯗꯤ ꯅꯥꯀꯜ ꯑꯅꯤꯃꯛꯇꯨ ꯑꯩꯈꯣꯏ ꯀꯔꯥꯏꯋꯥꯏꯗꯅꯣ ꯑꯃ ꯏꯅꯨꯡ ꯅꯨꯡꯉꯥꯏꯇꯕ ꯄꯥꯎ ꯉꯥꯛꯇ ꯑꯣꯏꯌꯦꯕ꯫ ꯑꯅꯤꯒꯤ ꯊꯣꯛꯏꯕ ꯊꯧꯗꯣꯛꯇꯣ ꯑꯃꯅ ꯊꯥꯡ ꯊꯤꯜꯂꯦ, ꯑꯃꯅ ꯐꯥ ꯆꯠꯂꯦ, ꯁꯤꯚꯤꯜ ꯗ꯭ꯔꯦꯁꯇ ꯆꯠꯂꯦ, ꯑꯗꯨ ꯇꯧꯔꯦ ꯈꯣꯠꯂꯦ꯫ ꯍꯣꯏ, ꯍꯧꯖꯤꯛꯄꯨꯗꯤ ꯍꯥꯏꯕꯤꯒꯦ, ꯑꯟꯗꯔ ꯀꯣꯚꯔ ꯑꯣꯏꯔꯝꯕ ꯌꯥꯏ꯫ ꯂꯣꯟꯅ, ꯍꯣꯏ, ꯗ꯭ꯔꯒ ꯐꯥꯅꯕ ꯍꯣꯠꯅꯕꯗ ꯃꯥꯒꯤ ꯑꯔꯣꯜ ꯑꯊꯨꯞ ꯈꯔ ꯇꯧꯕ, ꯈꯪꯒꯟꯗꯅ ꯍꯩꯁꯤꯡꯅ ꯆꯠꯄ, ꯁꯤꯁꯨ ꯄꯨꯂꯤꯁꯀꯤꯁꯨ ꯃꯊꯧ ꯑꯃꯅꯦꯕ, ꯃꯤ ꯇꯧꯗ ꯌꯥꯗꯕ ꯊꯕꯛ ꯑꯃꯅꯦꯕ꯫ ꯑꯗꯨꯕꯨ ꯃꯣꯏꯖꯤꯡꯒꯨꯝꯕ ꯃꯐꯝ ꯑꯃꯗ ꯆꯪꯕꯗꯤ, ꯃꯣꯏꯖꯤꯡꯗꯤ ꯍꯥꯟꯅꯁꯨ ꯑꯗꯨꯝꯕ ꯊꯧꯗꯣꯛ ꯑꯆꯧꯕ ꯑꯃꯁꯨ ꯂꯩꯈ꯭ꯔꯕꯅꯦꯕꯀꯣ꯫ ꯑꯗꯨꯅ ꯑꯗꯨꯝ ꯏꯔꯥꯡ ꯈꯔ ꯊꯣꯛꯀꯟꯕ ꯖꯒꯥꯅꯤ꯫ ꯑꯗꯨꯗꯤ ꯑꯗꯨꯝ ꯄꯨꯂꯤꯁꯅꯁꯨ ꯑꯗꯨꯝ ꯆꯪꯕꯤꯔꯨꯕ ꯑꯣꯏꯇꯥꯔꯗꯤ ꯍꯥꯟꯅꯁꯨ ꯃꯣꯏ ꯈꯔꯁꯨ ꯈꯪꯕꯤꯕ ꯑꯃꯗꯤ ꯊꯣꯛꯄꯅꯦꯅ ꯈꯜꯂꯦꯀꯣ꯫ ꯑꯩ ꯍꯥꯏꯁꯦ ꯄꯨꯂꯤꯁꯀꯤꯗꯣ ꯂꯥꯜꯂꯦ ꯍꯥꯏꯖꯕ ꯅꯠꯆꯗꯦꯀꯣ꯫ ꯍꯥꯏꯗꯤ ꯇꯨꯡꯗ ꯊꯣꯛꯇꯅꯕꯅꯤꯗ꯫ ꯁ꯭ꯋꯥꯏꯁꯤ ꯁꯦꯟꯁꯤꯇꯤꯚ ꯑꯣꯏꯕ ꯖꯒꯥꯅꯤ, ꯁ꯭ꯋꯥꯏꯗ ꯇꯧꯕ ꯖꯒꯥꯅꯤ ꯍꯥꯏꯕꯁꯤ ꯈꯔ ꯈꯔ ꯈꯪꯉꯒꯗꯤꯀꯣ, ꯆꯪꯕ ꯌꯥꯕ ꯌꯥꯗꯕ ꯈꯔ ꯇꯧꯒꯗꯕꯅꯤ꯫ ꯗ꯭ꯔꯒ ꯐꯥꯅꯕ ꯍꯣꯠꯅꯕꯤꯕ, ꯄꯨꯂꯤꯁꯅ ꯁꯦꯡꯅ ꯇꯧꯕꯤꯕ ꯑꯣꯏꯇꯥꯔꯗꯤ ꯑꯩꯈꯣꯏ ꯄꯨꯂꯤꯁꯄꯨ ꯌꯥꯝꯅ ꯑꯋꯥꯡꯕ ꯊꯥꯛꯇ ꯑꯩꯈꯣꯏ ꯏꯀꯥꯏ ꯈꯨꯝꯅꯖꯩꯌꯦꯕ꯫ ꯁꯤꯁꯨ ꯐꯩꯌꯦꯕ ꯗ꯭ꯔꯒ ꯐꯥꯕꯁꯦ꯫ ꯑꯗ ꯍꯧꯖꯤꯛ ꯂꯥꯛꯏꯁꯤ ꯗ꯭ꯔꯒꯁꯤꯅ ꯍꯧꯖꯤꯛꯀꯤ ꯃꯅꯤꯄꯨꯔꯗ ꯃꯥꯡꯍꯜꯂꯛꯄꯁꯦ, ꯃꯥꯡꯍꯜꯂꯛꯄꯁꯤꯗ ꯑꯩꯈꯣꯏꯒꯤ ꯒꯚꯔꯟꯃꯦꯟꯠꯅ ꯗ꯭ꯔꯒꯁꯤ ꯊꯤꯡꯅꯕ ꯄꯣꯂꯤꯁꯤꯁꯦ, ꯄꯣꯂꯤꯁꯤꯗꯤ ꯂꯩꯔꯝꯕ ꯌꯥꯏꯀꯣ, ꯗꯤꯄꯥꯔꯠꯃꯦꯟꯠꯇꯤ ꯂꯩꯔꯝꯕ ꯌꯥꯏꯀꯣ, ꯀꯗꯥꯏ ꯐꯥꯎꯕ ꯗꯦꯗꯤꯀꯦꯇꯦꯗ ꯏꯐꯔꯠ ꯑꯣꯏꯅ ꯑꯩꯈꯣꯏ ꯁꯤꯃꯗꯤ ꯇꯧꯔꯝꯃꯒꯦ, ꯑꯩꯈꯣꯏ ꯍꯥꯛꯇꯛꯇ ꯁꯤꯃꯗꯤ ꯐꯖꯅ ꯇꯧꯔꯝꯃꯒꯦ ꯍꯥꯏꯕꯨ ꯌꯥꯝꯅ ꯒꯣꯔꯃꯦꯟꯒꯤ ꯌꯥꯝꯅ ꯑꯇꯣꯡꯕ ꯏꯁꯇ꯭ꯔꯣꯡ ꯗꯤꯁꯤꯖꯟ ꯑꯃꯒ ꯂꯣꯏꯅ ꯇꯧꯕꯁꯤ ꯑꯩꯈꯣꯏ ꯁꯨ ꯎꯗꯦꯕ꯫ ꯁꯔꯀꯥꯔ ꯑꯦꯅꯤ ꯄꯥꯔꯇꯤꯅ ꯄꯥꯏꯒꯦꯔꯥ ꯄꯥꯏꯖꯧꯁꯅꯨꯀꯣ, ꯑꯗꯨꯒ ꯁꯨꯝ ꯇꯧꯗꯦꯕ꯫ ꯗ꯭ꯔꯒꯀꯤ ꯂꯨꯔꯤꯁꯤ, ꯗ꯭ꯔꯒꯀꯤ ꯑꯆꯧꯕꯗꯨꯗꯤ ꯐꯥꯕ ꯂꯥꯏꯔꯤꯑꯕ, ꯑꯩꯈꯣꯏ ꯁꯔꯀꯥꯔꯅ ꯅꯠꯇ꯭ꯔꯒ ꯄꯨꯂꯤꯁꯅ ꯐꯥꯕꯒꯤ ꯃꯍꯨꯠꯇ ꯃꯌꯥꯝꯅ ꯎꯔꯤꯁꯦ ꯃꯣꯏ ꯑꯣꯏꯅ ꯐꯥꯕꯤꯕ꯭ꯔꯥ ꯁꯤꯅꯦꯕ꯫ ꯗ꯭ꯔꯒꯀꯤ ꯂꯂꯣꯟꯕ ꯀꯥꯡꯕꯨꯗꯨꯅ, ꯗ꯭ꯔꯒ ꯂꯣꯔꯗꯁꯤꯡꯗꯨꯅꯅꯦ, ꯑꯩꯈꯣꯏꯒꯤ ꯐꯥ ꯆꯠꯂꯦꯅ ꯇꯧꯔꯤꯕ, ꯊꯤꯡꯅꯦ ꯂꯧꯔꯤꯕ, ꯂꯩꯉꯥꯛ ꯑꯣꯏꯕ ꯌꯥꯏ, ꯄꯨꯂꯤꯁ ꯑꯣꯏꯕ ꯌꯥꯏꯀꯣ, ꯃꯣꯏꯁꯤ ꯑꯣꯏꯅ ꯐꯥꯈ꯭ꯔꯕ꯭ꯔꯥ ꯗ꯭ꯔꯒ ꯂꯣꯔꯗꯁꯤꯡꯗꯨꯅ ꯍꯥꯏꯕꯁꯤ ꯃꯤꯌꯥꯝꯒꯤ ꯋꯥꯍꯪꯅꯦꯕ꯫ ꯃꯔꯝꯗꯤ ꯍꯧꯖꯤꯛ ꯐꯥꯎꯗ ꯑꯝꯇ ꯐꯥ ꯉꯝꯗꯦꯕ꯫ ꯑꯦꯌꯥꯔꯄꯣꯔꯠꯇꯒꯤ ꯗ꯭ꯔꯒ ꯃꯌꯥꯝ ꯐꯥꯏꯀꯣ, ꯃꯄꯨ ꯐꯥꯗꯒꯨꯝꯕ ꯄꯨꯊꯣꯛ ꯄꯨꯁꯤꯟ ꯇꯧꯕ ꯃꯤ ꯑꯣꯏꯅ ꯐꯥꯔ ꯇꯣꯛꯑꯦꯕ꯫ ꯍꯥꯏꯗꯤ ꯗ꯭ꯔꯒꯇꯨꯒꯤ ꯂꯩꯔꯤꯕ ꯃꯃꯟꯗꯨ, ꯄꯩꯁꯥ ꯃꯃꯟꯗꯨ ꯍꯧꯖꯤꯛ ꯄꯨꯔꯝꯃꯤꯕ ꯑꯅꯤꯗꯨꯒꯤꯅ ꯑꯗꯨꯒꯤ ꯃꯄꯨ ꯑꯣꯏ ꯉꯝꯗꯧ ꯅꯠꯇꯦ, ꯁꯤ ꯃꯌꯥꯝ ꯂꯣꯏ ꯈꯪꯉꯕꯅꯦꯕ꯫ ꯑꯗꯨꯅ ꯗ꯭ꯔꯒꯀꯤ ꯐꯥꯔꯤꯕ ꯃꯤꯁꯤꯡꯁꯤ ꯑꯩꯈꯣꯏ ꯗ꯭ꯔꯒ ꯃꯆꯥ ꯃꯆꯥ ꯄꯥꯈꯣꯜꯂꯣꯏ ꯍꯥꯏꯇꯥꯔꯦ, ꯑꯩꯈꯣꯏ ꯂꯣꯟꯗ ꯄꯥꯈꯣꯟ ꯆꯠꯄ ꯑꯣꯏꯅ ꯐꯥ, ꯃꯄꯨꯗꯤ ꯑꯝꯐꯥꯎ ꯐꯥꯗꯦ꯫ ꯐꯥꯗꯕꯗ ꯂꯥꯏꯗꯅ ꯃꯤꯗꯨꯕꯨ ꯑꯗꯨꯒꯤꯅꯦꯕ ꯍꯥꯏ ꯉꯝꯗꯦꯕ꯫ ꯑꯗꯨꯒꯤꯅꯤ ꯃꯥ ꯐꯥꯒꯅ ꯃꯄꯥꯟ ꯂꯝꯗ ꯆꯦꯟꯈ꯭ꯔꯦ, ꯑꯇꯣꯞꯄ ꯀꯟꯇ꯭ꯔꯤꯗ ꯆꯦꯟꯈ꯭ꯔꯦ ꯈꯣꯠꯈ꯭ꯔꯦ ꯍꯥꯏꯗꯅ ꯑꯦꯕꯁꯀꯣꯟꯗꯔ ꯑꯣꯏꯈ꯭ꯔꯦ, ꯅꯠꯇ꯭ꯔꯒ ꯐ꯭ꯌꯨꯖꯤꯇꯤꯞ ꯑꯣꯏꯈ꯭ꯔꯦ ꯍꯥꯏꯕꯅꯆꯤꯡꯕꯗꯣ ꯑꯗꯣꯝꯗ ꯅꯠꯇ꯭ꯔꯦꯕ ꯍꯧꯖꯤꯛꯀꯤ ꯋꯥꯔꯤꯁꯦ꯫ ꯁꯨꯛꯈꯪ ꯈꯪꯗꯦ, ꯑꯗꯨꯝ ꯁꯨꯔꯨ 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 ꯅꯩꯁꯜꯂꯒ ꯗ꯭ꯔꯒꯀꯤ ꯋꯥꯐꯝꯁꯦ ꯑꯗꯨꯝ ꯂꯣꯏꯌꯦꯕ꯫ ꯑꯗꯨꯅ ꯃꯅꯤꯄꯨꯔꯗꯗꯤ ꯗ꯭ꯔꯒꯀꯤꯁꯤ ꯍꯧꯖꯤꯛꯁꯨ ꯑꯗꯨꯃꯛ ꯑꯗꯨꯝ ꯆꯃꯝꯅꯕ ꯈꯨꯗꯝ ꯑꯃꯗ ꯑꯗꯨꯝ ꯂꯩꯅꯤ꯫ ꯑꯗꯨꯒ ꯄ꯭ꯔꯣꯕ꯭ꯂꯦꯝꯗꯤ ꯁꯤꯗ ꯄ꯭ꯔꯣꯕ꯭ꯂꯦꯝ ꯌꯥꯝ ꯊꯣꯛꯀꯅꯦꯕ꯫ ꯍꯧꯖꯤꯛ ꯌꯦꯡꯉꯨ, ꯀꯩꯅꯣꯗ ꯒꯥꯔꯤ ꯃꯥꯡꯕꯒꯤ ꯀꯦꯁ ꯃꯌꯥꯝ ꯇꯧꯕ, ꯅꯠꯇ꯭ꯔꯒ ꯅꯨꯄꯤ ꯑꯃ ꯍꯥꯠꯂꯝꯃꯦ, ꯅꯠꯇ꯭ꯔꯒ ꯑꯉꯥꯡ ꯑꯃ ꯍꯥꯠꯂꯝꯃꯦ, ꯀ꯭ꯔꯥꯏꯝ ꯑꯃ ꯊꯣꯛꯍꯟꯁꯦꯕ ꯍꯧꯖꯤꯛ ꯑꯗ ꯊꯣꯛꯄꯒꯤ ꯄꯥꯎ ꯑꯃ ꯂꯧꯁꯦꯕ꯫ ꯑꯗ ꯍꯧꯖꯤꯛꯀꯤ ꯀ꯭ꯔꯥꯏꯝ ꯇꯧꯔꯤꯕ ꯅꯤꯄꯥꯗꯣ, ꯃꯗꯨ ꯅꯤꯁꯥꯒꯤ under the influence of the alcohol ꯑꯣꯏꯕ ꯌꯥꯏ, ꯅꯠꯇ꯭ꯔꯒ ꯑꯩꯈꯣꯏꯒꯤ ꯇꯦꯕ꯭ꯂꯦꯠ, ꯑꯩꯈꯣꯏ ꯑꯥꯏꯟꯅ ꯌꯥꯗꯕ ꯇꯦꯕ꯭ꯂꯦꯠ ꯒꯨꯂꯤꯁꯤ ꯑꯣꯏꯕ ꯌꯥꯏ, ꯅꯝꯕꯔ 4 ꯑꯣꯏ, ꯑꯃꯗꯤ ꯍꯦꯛꯇ ꯑꯣꯏꯔꯝꯒꯅꯤ, ꯃꯣꯏ ꯅꯤꯁꯥ ꯆꯥꯕ ꯑꯃꯗꯤ ꯍꯦꯛꯇ ꯑꯣꯏꯔꯝꯃꯦꯕ꯫ ꯑꯗꯨꯃꯥꯏꯅ ꯇꯧꯗꯅ ꯀ꯭ꯔꯥꯏꯝꯁꯤ, ꯃꯅꯤꯄꯨꯔꯗ ꯀ꯭ꯔꯥꯏꯝ ꯊꯣꯛꯄ ꯍꯟꯊꯍꯟꯒꯦ ꯍꯥꯏꯇꯥꯔꯒꯗꯤ ꯁꯨꯝꯕ ꯅꯤꯁꯥꯁꯦ, ꯅꯤꯁꯥ ꯆꯥꯕ ꯃꯌꯥꯝꯗꯤ ꯊꯣꯛꯂꯛꯑꯦ ꯈꯪꯉꯝꯃꯤ, ꯅꯤꯁꯥꯁꯤ ꯊꯤꯡꯅꯕ ꯍꯣꯠꯅꯕꯁꯤꯗ ꯈꯔ ꯍꯦꯟꯅ ꯑꯩꯈꯣꯏꯒꯤ ꯂꯣ ꯏꯟꯐꯣꯔꯁꯤꯡ ꯑꯦꯖꯦꯟꯁꯤ ꯑꯣꯏꯅ ꯂꯩꯕꯤꯔꯤꯕ ꯑꯩꯈꯣꯏꯒꯤ ꯄꯨꯂꯤꯁꯀꯨꯝꯕ ꯀꯩꯀꯩ ꯃꯌꯥꯝꯁꯤꯅ ꯃꯣꯏꯒꯤ ꯍꯩꯁꯤꯡꯕ ꯃꯌꯥꯝ ꯊꯥꯗꯔꯒ ꯇꯧꯕꯤ꯫ ꯁꯤꯗꯗꯤ ꯀꯩꯒꯨꯝꯕ ꯃꯈꯜ ꯑꯃꯗ ꯀꯝꯄ꯭ꯔꯣꯃꯥꯏꯁ ꯇꯧꯗꯕ, ꯑꯆꯧ ꯑꯁꯥꯡꯒꯤ ꯃꯆꯥ ꯑꯣꯏꯔꯁꯨ ꯇꯧꯗꯕ, ꯀꯥꯡꯂꯨꯞ ꯐꯨꯔꯨꯞ ꯅꯥꯏꯗꯕ, ꯑꯗꯒꯤꯗꯤ ꯃꯤꯆꯪ ꯁꯪꯒꯟ ꯌꯦꯡꯗꯕꯁꯦ ꯇꯧꯕ꯫ ꯁꯤꯗꯒꯤ ꯄꯩꯁꯥ ꯇꯥꯟꯅꯦ ꯈꯟꯕꯁꯨ ꯂꯥꯜꯂꯦꯕ ꯀꯅꯥꯒꯨꯝꯕ ꯈꯔꯅ꯫ "ꯑꯩ ꯁꯤ ꯐꯥꯔ ꯊꯥꯗꯣꯛꯈ꯭ꯔꯒ ꯑꯩ ꯈꯔ ꯐꯪꯍꯧꯔ ꯂꯣꯏꯔꯦ" ꯍꯥꯏꯕꯁꯦ ꯂꯣꯏ ꯇꯧꯋꯦ ꯍꯥꯏꯕ ꯅꯠꯇꯦꯀꯣ꯫ ꯀ꯭ꯂꯕ ꯑꯣꯏꯒꯦꯔꯥ, ꯃꯩꯔꯥ ꯄꯥꯏꯕꯤ ꯑꯣꯏꯒꯦꯔꯥ, ꯑꯃ ꯑꯣꯏꯒꯦꯔꯥ, ꯑꯃ ꯑꯣꯏꯒꯦꯔꯥ, ꯄꯨꯂꯤꯁ ꯑꯣꯏꯒꯦꯔꯥ, ꯑꯃ ꯑꯣꯏꯒꯦꯔꯥ, ꯃꯁꯨꯝꯕꯗꯗꯤ ꯑꯩꯈꯣꯏ ꯅꯦꯒꯣꯁꯤꯌꯦꯠ ꯇꯧꯕꯤꯒꯅꯨ ꯍꯥꯏꯕꯅꯦ꯫ ꯃꯔꯝꯗꯤ ꯑꯩꯈꯣꯏ ꯃꯁꯤ ꯀꯟꯁꯦꯕ꯫ ꯑꯗꯨꯒꯤ ꯋꯥꯐꯝꯗ ꯑꯩꯅ ꯊꯝꯖꯅꯤꯡꯉꯤꯁꯦ ꯑꯩ ꯁꯨꯃꯥꯏꯅ ꯇꯦꯟꯅ꯫ ꯑꯣꯖꯥ, ꯑꯗꯣ ꯍꯣꯏ, ꯑꯣꯖꯥꯅꯗꯤ ꯇꯦꯟꯅꯗꯤ ꯊꯝꯕꯤꯔꯦ, ꯑꯗꯣ ꯈꯤꯇꯪ ꯀ꯭ꯋꯦꯁꯆꯟ ꯃꯆꯥ ꯑꯃꯇ ꯍꯪꯖꯍꯧꯒꯦ꯫ ꯍꯧꯖꯤꯛꯀꯤ ꯗ꯭ꯔꯒ ꯁꯤꯒꯨꯝꯕꯒꯤ ꯃꯌꯥꯝ ꯏꯀꯣꯅꯣꯃꯤꯁꯦ ꯁꯔꯚꯥꯏꯚ ꯉꯁꯤ ꯐꯥꯎꯕ ꯇꯧꯕ ꯉꯝꯃꯤꯕꯁꯦ, ꯍꯥꯏꯗꯤ ꯗ꯭ꯔꯒꯇꯣ ꯄꯨꯔꯛꯀꯗꯧꯔꯤꯕ ꯂꯝꯕꯤ, ꯑꯗꯒꯤ ꯂꯣꯖꯤꯁꯇꯤꯛ ꯃꯌꯥꯝꯁꯤꯗꯩꯁꯤꯗ ꯄꯩꯁꯥꯗꯤ ꯐꯥꯏꯅꯥꯟꯁꯤꯌꯔ ꯑꯃꯗꯤ ꯁꯣꯏꯗꯅ ꯂꯩꯔꯝꯒꯅꯤ꯫ ꯍꯣꯏ, ꯅꯦꯠꯋꯥꯛꯇꯣ ꯃꯁꯤ ꯉꯁꯤ ꯐꯥꯎꯕ ꯑꯗꯨꯝ ꯃꯁꯤꯁꯤꯗ ꯇꯥꯔꯒꯦꯠ ꯇꯧꯕ ꯉꯝꯗꯕꯁꯤ ꯀꯔꯤꯒꯤꯅꯣ, ꯑꯣꯖꯥ? ꯑꯩꯈꯣꯏꯒꯤ, ꯑꯦꯁꯄꯦꯁꯦꯜꯂꯤ ꯑꯩꯈꯣꯏ ꯀ꯭ꯔꯥꯏꯁꯤꯁꯁꯤꯁꯨ ꯗ꯭ꯔꯒꯀꯤ ꯃꯅꯤꯁꯤꯗꯒꯤ ꯍꯧꯔꯛꯄꯅꯤ ꯍꯥꯏꯕꯁꯤ ꯂꯩꯕꯅꯤꯅ, ꯃꯁꯤꯗꯩꯁꯤꯗ ꯑꯩꯈꯣꯏꯒꯤ ꯂꯩꯉꯥꯛꯁꯦ ꯄꯨꯛꯆꯦꯜ ꯁꯨꯛꯁꯦꯡ ꯁꯦꯡꯗꯕ꯭ꯔꯥ? ꯑꯣꯔ ꯑꯣꯖꯥꯅꯁꯨ ꯉꯁꯥꯏ ꯄꯣꯂꯤꯇꯤꯀꯦꯜ ꯍꯦꯟꯁꯀꯨꯝꯕ ꯍꯥꯏꯕꯒꯤ ꯋꯥꯐꯝ ꯈꯤꯇꯪ ꯌꯥꯎꯔꯛꯄꯁꯤꯗꯩꯁꯤꯗ ꯄꯣꯂꯤꯇꯤꯁꯤꯌꯟꯁꯤꯡꯁꯨ ꯏꯟꯚꯣꯜꯚ ꯇꯧꯔꯕ ꯖꯥꯠꯂꯥ? ꯑꯗꯨꯒ ꯍꯧꯖꯤꯛ ꯗ꯭ꯔꯒ ꯃꯆꯥ ꯃꯆꯥ ꯌꯣꯜꯂꯤꯕꯁꯤꯡꯗꯨꯗꯤ ꯑꯩꯈꯣꯏꯅ ꯌꯦꯡꯖꯕ ꯃꯇꯝꯗ ꯏꯃꯨꯡꯁꯦ ꯌꯥꯝꯅ ꯅꯪꯕ, ꯄꯩꯁꯥ ꯂꯩꯖꯗꯕ, ꯊꯕꯛꯇꯨ ꯁꯨꯐꯝ ꯂꯩꯇꯕ ꯃꯣꯏꯅ ꯉꯥꯛꯇ ꯑꯣꯏꯕ ꯑꯌꯥꯝꯕ꯫ ꯑꯣꯖꯥ, ꯁ꯭ꯋꯥꯏꯁꯦ ꯈꯔ ꯇꯦꯟꯇꯛꯅ ꯀꯩꯅꯣꯒꯤ ꯊꯝꯕꯤꯔꯝꯃꯨ꯫ ꯃꯁꯤꯗ ꯄꯣꯂꯤꯇꯤꯛꯁꯤꯌꯥꯟ ꯏꯟꯚꯣꯜꯚ ꯇꯧꯕ ꯇꯧꯗꯕ ꯍꯥꯏꯕꯁꯦ ꯇꯧꯕꯁꯨ ꯌꯥꯎꯔꯝꯒꯅꯤ, ꯇꯧꯗꯕꯁꯨ ꯌꯥꯎꯔꯝꯒꯅꯤ, ꯃꯇꯝ ꯃꯇꯝꯒꯤ ꯃꯈꯥꯁꯨ ꯑꯗꯨꯝ ꯄꯣꯟꯅꯦꯕ꯫ ꯑꯗꯨꯒ ꯂꯣꯏꯅꯃꯛ ꯇꯧꯋꯦꯁꯨ ꯍꯥꯏꯕ ꯉꯝꯖꯔꯣꯏ, ꯑꯗꯨꯒ ꯂꯣꯏꯅꯃꯛ ꯇꯧꯔꯝꯃꯣꯏ ꯍꯥꯏꯕꯁꯨ ꯑꯩꯈꯣꯏ ꯃꯗꯨ ꯑꯩꯈꯣꯏ ꯍꯥꯏꯕ ꯌꯥꯝ ꯃꯨꯟꯅ ꯈꯪꯗ꯭ꯔꯦꯕ ꯑꯗꯨꯋꯥꯏ ꯑꯦꯔꯤꯌꯥꯗꯨꯃꯗꯤꯀꯣ꯫ ꯑꯗꯨꯕꯨ ꯇꯧꯔꯛꯏꯕ ꯁꯤꯒꯤ ꯆꯦꯟꯁꯤꯃ ꯁꯨꯡꯇꯠ ꯇꯠꯇꯦꯗꯅ꯫ ꯄꯣꯂꯤꯇꯤꯛꯁꯤꯌꯥꯟꯁꯤꯡꯗꯤ ꯑꯗꯨꯝ ꯒꯚꯔꯟꯃꯦꯟꯠꯇꯤ ꯅꯣꯡꯃꯩ ꯃꯤꯗꯨ ꯑꯃꯃꯨꯛ ꯁꯤꯟꯈꯤ, ꯑꯃꯃꯨꯛ ꯁꯤꯟꯈꯤ ꯇꯧꯈꯤ, ꯇꯧꯔꯤꯕ ꯀꯥꯡꯕꯨꯗꯨ ꯁꯨꯡꯇꯠ ꯇꯠꯇꯅ ꯑꯗꯨꯝ ꯂꯩꯍꯧꯗꯣꯏꯅꯦꯕ꯫ ꯑꯗꯨꯅ ꯃꯣꯏꯅ ꯈꯪꯉꯦꯕ, ꯂꯥꯛꯀꯗꯕ ꯑꯩꯈꯣꯏꯗ ꯌꯦꯡꯊꯤꯔꯛꯇꯣꯏꯁꯦ ꯀꯅꯥꯅꯣ, ꯑꯩꯈꯣꯏꯒꯤ ꯈꯣꯡꯒꯨꯜ ꯂꯤꯔꯛꯇꯣꯏꯁꯦ ꯀꯅꯥꯅꯣ, ꯑꯩꯈꯣꯏ ꯐꯥꯗꯣꯏꯁꯦ ꯀꯅꯥꯅꯣ ꯍꯥꯏꯕꯒꯤ ꯈꯪꯕꯅꯤꯅ ꯃꯣꯏꯅ ꯍꯥꯟꯅ ꯃꯗꯨꯒꯤ ꯃꯃꯥꯡ ꯌꯥꯜꯂ ꯌꯥꯜꯂꯒ ꯃꯗꯨ ꯃꯣꯏꯅ ꯊꯕꯛꯇꯣ ꯂꯣꯏ ꯇꯧꯊꯣꯛꯈ꯭ꯔꯦꯅ ꯑꯩꯈꯣꯏꯅ ꯂꯧꯋꯦꯕ꯫ ꯑꯗꯨꯅ ꯐꯥꯕ ꯉꯝꯗꯕꯅꯦꯕ꯫ ꯈꯪꯗꯕꯗꯤ ꯅꯠꯇꯦꯀꯣ꯫ ꯑꯩꯈꯣꯏꯒꯤ ꯒꯚꯔꯟꯃꯦꯟꯠ ꯑꯁꯤ ꯂꯣꯏ ꯃꯤꯠ ꯅꯥꯀꯣꯡ ꯌꯥꯝ ꯁꯤꯡꯈ꯭ꯔ ꯄꯣꯠꯅꯤ꯫ ꯅꯤꯡꯊꯧꯒꯤ ꯃꯅꯥ ꯐꯂꯥꯡ ꯊꯦꯠꯂꯦ ꯍꯥꯏꯗꯣ ꯒꯚꯔꯟꯃꯦꯟꯠꯀꯤ ꯏꯟꯇꯦꯂꯤꯖꯦꯟꯁ ꯃꯌꯥꯝꯁꯦ ꯂꯣꯏꯅꯃꯛ ꯀꯅꯥꯅ ꯀꯅꯥꯒꯤꯅꯣ ꯀꯃꯥꯏꯅ ꯇꯧꯕꯅꯣ ꯈꯪꯗꯕꯒꯤ, ꯑꯩꯈꯣꯏ ꯈꯪꯗꯕ ꯅꯠꯇꯦꯕ꯫ ꯑꯗꯨꯅ ꯁꯤ ꯑꯃꯨꯛ ꯍꯦꯛ ꯂꯥꯛꯀꯥꯟꯗ ꯂꯥꯁꯇ ꯄꯣꯂꯤꯇꯤꯀꯦꯜ ꯏꯁꯨ ꯑꯣꯏꯔ ꯇꯣꯛꯏꯁꯦ꯫ ꯄꯣꯂꯤꯇꯤꯀꯦꯜ ꯏꯁꯨꯗ ꯃꯃꯤꯡ ꯃꯊꯥ ꯑꯇꯣꯞꯄꯅ ꯍꯦꯛꯇ ꯌꯥꯅꯤꯡꯗꯕ, ꯒꯚꯔꯟꯃꯦꯟꯠ ꯌꯥꯗꯕ ꯀꯥꯡꯕꯨꯅ ꯑꯗꯨꯝ ꯄꯜꯂꯛꯏꯗꯅ ꯑꯃ꯫ ꯑꯗꯩ ꯑꯃꯅ ꯑꯃꯅ ꯑꯃꯨꯛ ꯄꯟꯅꯔꯛꯏꯗꯅ, ꯁꯨꯃꯥꯏꯅ ꯇꯧꯅꯗꯅ ꯌꯩꯊꯣꯛꯀ ꯌꯩꯁꯤꯟꯒ ꯇꯧꯔꯒ ꯕꯣꯟꯁꯦ ꯑꯗꯨꯝ ꯇꯧꯔꯒ ꯁꯨꯝ ꯆꯠꯈꯤꯅꯦꯕ꯫ ꯑꯗꯨꯒ ꯑꯥꯏꯟ ꯍꯥꯏꯕ ꯄꯣꯠꯇꯨꯗ ꯂꯥꯛꯈ꯭ꯔꯀꯥꯟꯗꯗꯤ ꯑꯥꯏꯟꯁꯦ ꯇꯞꯄꯤ, ꯑꯥꯏꯟꯗꯤ ꯏꯚꯤꯗꯦꯟꯁ, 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 ꯁꯥꯈꯤ, ꯁꯥꯈꯤ, ꯋꯤꯠꯅꯦꯁ, ꯋꯤꯠꯅꯦꯁ, ꯋꯤꯠꯅꯦꯁ ꯍꯥꯏꯕꯗ ꯁꯨꯝ ꯂꯩꯕꯅꯤꯅ, ꯗ꯭ꯔꯒꯀꯨꯝꯕꯒꯤ ꯀꯩꯒꯨꯝꯕꯁꯤꯗꯗꯤ ꯑꯗꯨꯗꯗꯤ ꯑꯗꯨꯝ ꯑꯩꯈꯣꯏꯒꯤ ꯁꯤꯒꯤ ꯗꯦꯃꯣꯀ꯭ꯔꯦꯁꯤ ꯆꯠꯄ ꯂꯩꯕꯥꯛ ꯁ꯭ꯋꯥꯏꯗꯗꯤ ꯑꯩꯈꯣꯏ ꯁꯨꯝꯕ ꯗ꯭ꯔꯒꯀꯨꯝꯕꯗꯗꯤ ꯗꯦꯃꯣꯀ꯭ꯔꯦꯁꯤꯗꯒꯗꯤ ꯈꯔ ꯇꯥꯏꯑꯣꯟꯅꯦꯕ꯫ ꯗꯦꯃꯣꯀ꯭ꯔꯦꯁꯤꯒꯤ ꯆꯠꯂꯤꯕ ꯑꯩꯈꯣꯏꯒꯤ ꯑꯦꯗꯃꯤꯅꯤꯁꯇ꯭ꯔꯦꯇꯤꯞ ꯄꯦꯇꯔꯟ ꯍꯥꯏꯒꯗ꯭ꯔꯥ, ꯁꯤꯒꯤ ꯁꯤꯁꯇꯦꯝꯁꯤꯅꯗꯤ ꯑꯩꯈꯣꯏꯒꯤ ꯗ꯭ꯔꯒꯀꯨꯝꯕꯗꯗꯤ ꯗꯛ ꯗꯛ ꯂꯥꯛꯁꯤꯟꯕ ꯉꯝꯗꯦꯕ꯫ ꯊꯣꯛ ꯊꯣꯛ ꯐꯥꯔꯒ ꯗꯤꯛꯇꯦꯇꯔ ꯗ꯭ꯔꯒ ꯇꯧꯕ ꯃꯤ ꯐꯥꯔꯁꯤ ꯇꯧꯔ ꯊꯣꯛꯇ ꯍꯥꯠꯀꯅꯤ ꯍꯥꯏꯗ ꯍꯥꯏꯒꯅꯤ, ꯍꯥꯏꯒ ꯗꯣꯛ ꯗꯣꯛ ꯇꯧꯁꯤꯟꯒꯅꯤ ꯍꯥꯏꯗ ꯍꯥꯠꯇꯣꯛꯀꯅꯤꯒ ꯍꯥꯏꯕꯒꯤ ꯑꯀꯟꯕ ꯆꯩꯔꯥꯛ ꯂꯩꯇꯥꯔꯗꯤ ꯈꯔꯁꯨ ꯀꯤꯕ ꯌꯥꯏꯕ꯫ ꯗꯦꯃꯣꯀ꯭ꯔꯦꯁꯤꯁꯤꯗꯤ ꯖꯦꯜꯗ ꯂꯩꯔꯨꯕ, ꯊꯥꯗꯣꯔꯛꯄ, ꯊꯣꯛꯄ ꯌꯥꯝ ꯇꯞꯄ ꯈꯣꯠꯅꯤꯅꯀꯣ꯫ ꯁꯣꯝꯗꯗꯤ ꯑꯩꯈꯣꯏꯒꯤ ꯗ꯭ꯔꯒꯀꯤ ꯂꯂꯣꯟꯕꯁꯤꯡꯒꯤꯗꯤ ꯌꯥꯝꯅ ꯂꯩꯍꯥꯎ ꯆꯦꯟꯕ ꯑꯃ ꯑꯣꯏꯌꯦꯕ꯫ ꯗꯦꯃꯣꯀ꯭ꯔꯦꯁꯤ ꯌꯥꯝ ꯐꯔꯒꯁꯨ ꯂꯩꯔꯤꯕ ꯁꯤꯁꯇꯦꯝꯁꯦ꯫ ꯁꯤꯁꯇꯦꯝꯁꯤꯅ꯫ ꯑꯗꯨꯅ ꯗꯦꯃꯣꯀ꯭ꯔꯦꯁꯤꯗꯗꯤ, ꯗꯦꯃꯣꯀ꯭ꯔꯦꯁꯤ ꯆꯠꯄ ꯂꯩꯕꯥꯛ ꯏꯟꯗꯤꯌꯥꯒꯨꯝꯕꯗꯗꯤ ꯗ꯭ꯔꯒ ꯂꯂꯣꯟꯕ ꯀꯥꯡꯕꯨꯒꯤ ꯌꯥꯝ ꯅꯨꯡꯉꯥꯏꯕ, ꯌꯥꯝꯅ ꯃꯅꯤꯡ ꯇꯝꯕ ꯂꯩꯕꯥꯛ ꯑꯣꯏꯕ꯫ ꯑꯗꯨꯒ ꯑꯩꯈꯣꯏ ꯚꯣꯠꯀꯥꯁꯤꯁꯨ ꯑꯩꯈꯣꯏꯒꯤ ꯃꯤꯁꯤ ꯕꯥꯏ ꯄꯥꯔꯇꯤ ꯁꯤꯁꯇꯦꯝ ꯅꯠꯇꯕ ꯀꯦꯟꯗꯤꯗꯦꯠ ꯌꯥꯝꯃꯛꯄꯅꯤꯅꯀꯣ, ꯃꯣꯏꯅ ꯀꯅꯥꯒꯨꯝꯕ ꯃꯤ ꯈꯔ ꯀꯥꯍꯟꯒꯦ ꯈꯣꯠꯍꯟꯒꯦꯒ, ꯗ꯭ꯔꯒ ꯂꯣꯔꯗ ꯀꯥꯡꯕꯨꯗꯨꯅ ꯀꯥꯍꯟꯒꯦ ꯈꯣꯠꯍꯟꯒꯦ ꯇꯧꯕꯁꯤ ꯑꯗꯨꯝ ꯂꯥꯏꯔꯛꯄ ꯉꯝꯕ, ꯍꯥꯏꯗꯤ ꯗ꯭ꯔꯒ ꯃꯅꯤꯁꯤ ꯌꯥꯝ ꯂꯥꯏꯕ ꯄꯩꯁꯥꯗ ꯂꯥꯛꯄ, ꯌꯥꯝ ꯂꯥꯏꯅ ꯐꯪꯕ, ꯌꯥꯝ ꯂꯥꯏꯅ ꯌꯥꯝꯅ ꯊꯨꯅ ꯐꯪꯕꯗꯨꯕꯨꯅꯦ ꯗ꯭ꯔꯒ ꯃꯅꯤ ꯍꯥꯏꯁꯦ, ꯌꯥꯝ ꯁꯝꯕ ꯑꯩꯈꯣꯏꯒꯤ ꯂꯣꯟꯗꯀꯣ꯫ ꯑꯗꯨꯒꯤ ꯄꯣꯠꯇꯨꯅꯦꯕ꯫ ꯑꯗꯨꯅ ꯗ꯭ꯔꯒꯁꯤ ꯃꯅꯤꯄꯨꯔꯗ ꯗ꯭ꯔꯒꯅ ꯄꯨꯔꯥ ꯍꯧꯖꯤꯛꯇꯤ ꯀꯨꯞꯁꯜꯂꯛꯑꯦꯕ꯫ ꯊꯥꯏꯅꯒꯤ ꯏꯄꯥ ꯏꯄꯨꯁꯤꯡꯅ ꯇꯧꯖꯔꯝꯕ ꯑꯩꯈꯣꯏꯒꯤ ꯒꯟꯖꯥ ꯈꯔ ꯊꯥꯖꯔꯝꯕ, ꯌꯨ ꯈꯔ ꯁꯨꯡꯖꯔꯝꯕꯗꯨꯗꯤ ꯑꯩꯈꯣꯏꯒꯤ ꯌꯥꯝ ꯆꯝꯕ ꯑꯩꯈꯣꯏꯒꯤ ꯋꯥꯈꯜꯂꯣꯟ ꯑꯃꯗ ꯇꯧꯖꯔꯝꯕꯅꯦꯕ꯫ ꯃꯗꯨꯒꯤ ꯑꯣꯟꯅ ꯇꯩꯅꯕꯗ ꯍꯧꯖꯤꯛ ꯄꯣꯄꯤꯒ ꯊꯥꯗꯅ ꯂꯩꯕꯥꯛꯁꯤ ꯍꯦꯛꯇ ꯀꯩꯅꯣꯝ ꯇꯧꯁꯜꯂꯛꯑꯦꯕ꯫ ꯑꯩꯈꯣꯏꯅ ꯑꯉꯥꯡ ꯑꯣꯏꯔꯤꯉꯩꯗꯁꯨ ꯒꯟꯖꯥ ꯊꯥꯕ ꯈꯣꯠꯄꯁꯤ ꯎꯈ꯭ꯔꯨꯜ ꯁꯥꯏꯠꯇ ꯑꯩꯈꯣꯏ ꯇꯥꯏꯌꯦꯕ꯫ ꯃꯇꯝꯗꯨꯗ ꯒꯟꯖꯥ ꯊꯥꯔꯝꯃꯤꯗꯤ ꯎꯈ꯭ꯔꯨꯜꯒꯤ ꯑꯩꯈꯣꯏꯒꯤ ꯏꯄꯥ ꯏꯄꯜ ꯑꯍꯜ ꯂꯃꯟꯁꯤꯡꯅ ꯊꯥꯕꯤꯔꯝꯕꯗꯤ ꯃꯣꯏꯒꯤ ꯃꯆꯥ ꯃꯁꯨ ꯂꯥꯏꯔꯤꯛ ꯇꯝꯅꯕ ꯈꯣꯠꯅꯕ, ꯏꯃꯨꯡ ꯄꯨꯅꯕ ꯊꯥꯖꯕꯅꯦꯕ꯫ ꯃꯗꯨꯅ ꯂꯩꯕꯥꯛ ꯃꯥꯡꯍꯜꯂꯒꯦ, ꯃꯗꯩ ꯂꯥꯛꯄ ꯄꯩꯁꯥꯗꯨꯅ ꯅꯣꯡꯃꯩ ꯂꯩꯔꯒꯦ, ꯕꯣꯝ ꯂꯩꯔꯒꯦ, ꯑꯗꯨꯒ ꯑꯩꯈꯣꯏ ꯂꯝ ꯆꯥꯎꯊꯣꯛꯑꯒꯦ, ꯑꯩꯈꯣꯏ ꯀꯥꯡꯂꯨꯞꯁꯤꯅ ꯌꯥꯝꯅ ꯑꯇꯣꯞꯄ ꯀꯥꯡꯂꯨꯞ ꯅꯝꯊꯔꯒꯦ ꯍꯥꯏꯕꯒꯤ ꯋꯥꯈꯜꯂꯣꯟ ꯌꯥꯎꯗꯦꯕ꯫ ꯍꯧꯖꯤꯛꯇ ꯂꯥꯛꯏꯕ ꯄꯣꯄꯤ ꯊꯥꯔꯛꯏꯁꯤꯅ ꯍꯦꯛꯇ ꯃꯗꯒꯤ ꯂꯥꯛꯄ ꯄꯩꯁꯥꯗꯨꯅ ꯑꯩꯈꯣꯏꯒꯤ ꯅꯣꯡꯃꯩ ꯂꯩꯔꯒꯦ, ꯕꯣꯝ ꯂꯩꯔꯒꯦ, ꯑꯗꯨꯒ ꯑꯩꯈꯣꯏꯒꯤ ꯀꯥꯡꯂꯨꯞꯁꯤꯅ ꯑꯇꯣꯞꯄ ꯀꯥꯡꯂꯨꯞ ꯅꯩꯊꯠꯂꯒ ꯑꯩꯈꯣꯏꯅ ꯂꯩꯕꯥꯛꯁꯤ ꯄꯥꯏꯔꯗꯕꯅꯤ ꯍꯥꯏꯕꯒꯤ ꯑꯗꯣꯝꯗ ꯂꯥꯛꯅꯈ꯭ꯔꯦ ꯋꯥꯈꯜꯁꯦ꯫ ꯑꯅꯤꯁꯦ ꯈꯦꯠꯅꯩꯀꯣ꯫ ꯑꯩꯈꯣꯏ ꯃꯃꯥꯡꯉꯩꯗ ꯒꯟꯖꯥ ꯊꯥꯔꯝꯕ ꯈꯣꯠꯂꯝꯕꯒꯤ ꯐꯤꯂꯤꯡꯗꯨꯒ ꯍꯧꯖꯤꯛꯀꯤ ꯐꯤꯂꯤꯡ ꯈꯦꯠꯅꯩꯌꯦꯕ꯫ ꯑꯗꯩ ꯅꯤꯁꯥ ꯆꯥꯕꯗꯁꯨ ꯊꯥꯏꯅ ꯑꯩꯈꯣꯏꯒꯤ ꯃꯃꯥꯡꯉꯩꯗ ꯑꯩꯈꯣꯏꯒꯤ ꯏꯄꯥ ꯏꯄꯨꯁꯤꯡꯅ ꯑꯩꯈꯣꯏꯒꯤ ꯌꯨ ꯊꯛꯑꯝꯃꯤ, ꯋꯥꯡꯂꯩ ꯌꯨ ꯑꯍꯥꯎꯕꯒ ꯍꯥꯏꯗꯣ꯫ ꯃꯗꯨꯗ ꯏꯄꯥ ꯏꯄꯨꯅ ꯌꯨ ꯊꯛꯑꯝꯕ, ꯑꯩꯈꯣꯏꯒꯤ ꯀꯩꯅꯣꯗꯨꯗꯤ, ꯒꯟꯖꯥꯒ ꯊꯛꯑꯝꯕꯗꯨꯗꯤ ꯑꯩꯈꯣꯏꯒꯤ ꯁꯥ ꯂꯥꯟ ꯆꯠꯄꯗ ꯊꯧꯅꯥ ꯐꯅꯕ, ꯁꯥ ꯐꯥ ꯆꯠꯄꯗ ꯊꯧꯅꯥ ꯐꯅꯕ, ꯂꯥꯟ ꯆꯠꯄꯗ ꯑꯩꯈꯣꯏꯒꯤ ꯃꯊꯧ ꯍꯥꯞꯅꯕꯀꯣ, ꯁꯤꯟꯊꯥ ꯄꯥꯡꯕꯗ, ꯊꯕꯛ ꯁꯨꯕꯗ ꯃꯉꯝ ꯁꯥꯟꯅꯕꯒꯤꯗꯃꯛꯇ ꯌꯨ ꯊꯛꯑꯝꯕꯅꯤ, ꯅꯤꯁꯥ ꯆꯥꯔꯝꯕꯅꯦꯕ, ꯁꯝꯅ ꯍꯥꯏꯔꯕꯗ꯫ ꯑꯗꯣ ꯍꯧꯖꯤꯛꯇ ꯅꯤꯁꯥ ꯆꯥꯔꯤꯁꯤꯅ ꯀ꯭ꯔꯥꯏꯝ ꯇꯧꯅꯕ, ꯃꯤ ꯈꯠꯅꯅꯕ, ꯋꯥꯀꯥꯏ ꯉꯥꯡꯅꯕ, ꯑꯗꯨꯒꯨꯝꯕꯒꯤ ꯉꯥꯛꯇ ꯐꯠꯇꯕ ꯊꯕꯛ ꯇꯧꯅꯕꯒꯤ ꯑꯣꯏꯅ ꯅꯤꯁꯥ ꯆꯥꯈꯠꯅꯔꯛꯑꯦꯕ꯫ ꯁꯤꯅꯤ ꯑꯩꯈꯣꯏꯗ ꯑꯣꯜꯂꯛꯏꯁꯦ꯫ ꯁꯨꯃꯥꯏꯅ ꯑꯣꯜꯂꯛꯄꯁꯤꯁꯨ ꯑꯩꯈꯣꯏ ꯃꯌꯥꯝꯅ ꯈꯔ ꯈꯔ ꯅꯩꯅꯕ ꯌꯥꯏꯑꯕ꯫ ꯊꯥꯏꯅ ꯑꯩꯈꯣꯏꯒꯤ ꯏꯄꯥ ꯏꯄꯨꯅ ꯅꯨꯄꯤ ꯂꯣꯜꯂꯝꯃꯤꯀꯣ꯫ ꯅꯨꯄꯤ ꯂꯣꯜꯂꯝꯃꯤꯁꯦ ꯌꯥꯝ ꯑꯐꯕ ꯋꯥꯈꯜꯂꯣꯟꯗ ꯂꯣꯜꯂꯝꯃꯤꯅꯦꯕ꯫ ꯍꯥꯏꯗꯤ ꯂꯥꯟ ꯆꯠꯄ ꯃꯇꯝꯗ ꯃꯤ ꯈꯔ ꯁꯤꯗꯣꯏꯅꯤ, ꯁꯤꯒꯗꯗꯤ ꯃꯥꯒꯤ ꯆꯥꯗꯥ ꯅꯨꯡꯗꯥ ꯈꯔ ꯌꯥꯝꯍꯧꯅꯕ, ꯑꯗꯒꯤ ꯃꯥꯒꯤ ꯂꯩꯍꯧꯔꯤꯕ ꯅꯨꯄꯤ ꯑꯉꯥꯡꯁꯤꯡꯁꯨ ꯃꯊꯟꯇ ꯂꯩꯕ ꯀꯤꯕꯅꯤꯅ, ꯍꯥꯏꯗꯤ ꯌꯨꯝꯗꯣꯡ ꯇꯣꯉꯥꯟ ꯇꯣꯉꯥꯟꯅ ꯌꯨꯝꯗ ꯂꯟ ꯂꯟ ꯇꯥꯕ ꯌꯨꯝꯗꯣꯡ ꯄꯣꯛ ꯂꯩꯕ ꯀꯤꯕꯅꯤꯅ, ꯃꯆꯤꯟ ꯃꯅꯥꯎꯒꯤ ꯇꯥꯏꯞꯇ ꯂꯩꯖꯍꯧꯅꯕ ꯅꯨꯄꯤ ꯑꯃꯅꯤ ꯂꯩꯔꯒ ꯊꯝꯕꯤꯔꯝꯕꯅꯦꯕ꯫ ꯃꯆꯥ ꯃꯁꯨ ꯌꯥꯝ ꯄꯣꯛꯑꯒ ꯑꯩꯈꯣꯏꯒꯤ ꯇꯨꯡꯒꯤ ꯃꯤꯔꯣꯟ ꯇꯧꯔꯒ ꯂꯥꯟꯗꯗꯤ ꯃꯤ ꯁꯤꯟꯅꯗꯣꯏꯅꯤ, ꯂꯥꯟ ꯇꯣꯏꯕꯅꯤꯅ꯫ ꯃꯤ ꯈꯨꯟꯅꯥꯏ ꯀꯟꯅꯕ, ꯃꯤꯔꯣꯟ ꯀꯟꯅꯕ, ꯑꯩꯈꯣꯏꯒꯤ ꯂꯩꯕꯥꯛ ꯀꯟꯅꯕꯅꯦꯕ ꯃꯇꯝꯗꯨꯒꯤ ꯃꯇꯝ ꯃꯇꯝꯗꯨꯒꯤ ꯁ꯭ꯇ꯭ꯔꯦꯇꯦꯖꯤ ꯍꯥꯏꯕ ꯇꯥꯔꯦ꯫ ꯏꯄꯥ ꯏꯄꯨꯅ ꯅꯨꯄꯤ ꯂꯣꯜꯂꯝꯕꯁꯦ꯫ ꯍꯧꯖꯤꯛꯇ ꯅꯨꯄꯤ ꯂꯣꯟꯈꯠꯅꯔꯤꯁꯤꯅ ꯃꯔꯝ ꯆꯥꯛ ꯑꯣꯛꯇꯕꯒꯤ ꯅꯨꯄꯤ ꯂꯣꯟꯈꯠꯂꯛꯄꯅꯦꯕ ꯍꯧꯖꯤꯛ ꯂꯥꯛꯏꯕ ꯑꯅꯤ ꯈꯦꯠꯅꯔꯛꯄꯁꯦ꯫ ꯁꯤꯁꯤꯅꯤꯗ꯫ ꯑꯗꯨꯅ ꯃꯃꯥꯡꯉꯩꯗ ꯂꯩꯔꯝꯕ ꯄꯣꯠꯇꯨꯗꯒꯤ ꯑꯩꯈꯣꯏꯅ, "ꯑꯩꯈꯣꯏ ꯊꯥꯏꯅ ꯏꯄꯥ ꯏꯄꯨ ꯅꯨꯄꯤ ꯂꯣꯜꯂꯝꯃꯤꯅ, ꯊꯥꯏꯅ ꯏꯄꯥ ꯏꯄꯨ ꯅꯤꯁꯥ ꯆꯥꯔꯝꯃꯤꯅ" ꯍꯥꯏꯕ ꯍꯧꯖꯤꯛꯀꯤ ꯐꯠꯇꯕ ꯃꯤꯁꯤꯡꯁꯤꯅ ꯁꯤꯒꯤ ꯀꯩꯅꯣ ꯇꯧꯔꯒ ꯕꯦꯂꯦꯟꯁ ꯇꯧꯅꯕ ꯍꯣꯠꯅꯕꯁꯤ ꯂꯥꯜꯂꯦꯕ꯫ ꯑꯩꯈꯣꯏꯒꯤ ꯏꯄꯥ ꯏꯄꯨꯁꯨ ꯅꯤꯁꯥ ꯆꯥ ꯂꯥꯛꯏꯕꯅꯤ, ꯌꯨ ꯇꯧꯔꯝꯃꯤ, ꯒꯟꯖꯥ ꯌꯨꯝꯊꯣꯡꯒꯤ ꯊꯥꯔꯝꯃꯤꯕꯅꯤꯒ ꯍꯥꯏꯕꯁꯦ, ꯍꯤꯗꯥꯛ ꯃꯅꯥ ꯊꯥꯔꯝꯃꯤꯕꯅꯤꯒ ꯍꯥꯏꯕꯀꯣ, ꯁꯣꯝꯗ ꯆꯠꯄ ꯌꯥꯗꯦꯕ꯫ ꯃꯇꯝꯗꯨꯒꯤ ꯋꯥꯈꯜꯂꯣꯟ, ꯃꯇꯝꯗꯨꯒꯤ ꯄꯥꯟꯗꯝꯗꯨꯒ ꯍꯧꯖꯤꯛꯀꯤ ꯋꯥꯈꯜꯂꯣꯟ, ꯍꯧꯖꯤꯛꯀꯤ ꯄꯥꯟꯗꯝꯁꯤꯒ ꯌꯥꯝ ꯈꯦꯠꯅꯔꯛꯑꯦꯕ꯫ ꯑꯗꯨꯗꯨꯅ ꯅꯤꯁꯥꯁꯦ ꯃꯅꯤꯄꯨꯔꯒꯤ ꯂꯩꯃꯥꯏꯗꯒꯤ ꯃꯨꯊꯠꯅꯕ ꯍꯧꯖꯤꯛ ꯃꯅꯤꯄꯨꯔ ꯂꯩꯉꯥꯛꯅ, ꯃꯤꯌꯥꯝꯅ, CSOꯁꯤꯡ, ꯑꯗꯒꯤꯗꯤ ꯏꯃꯥ ꯃꯩꯔꯥ ꯄꯥꯏꯕꯤ, ꯂꯣꯀꯦꯜ ꯂꯦꯚꯦꯜꯒꯤ ꯃꯩꯔꯥ ꯄꯥꯏꯕꯤꯁꯤꯡꯅ ꯄꯨꯟꯅ ꯍꯣꯠꯅꯕꯒꯤ ꯃꯇꯝ ꯌꯧꯔꯦ ꯍꯥꯏꯕ ꯋꯥꯐꯝꯁꯦ ꯑꯩ ꯁꯨꯃꯥꯏꯅ